ꯑꯐꯥꯎꯕ꯭ꯔꯣ? ꯅꯣꯏ ꯑꯐꯥꯎꯕ꯭ꯔꯣ? ꯁꯤ ꯑꯐꯥꯎꯕ꯭ꯔꯕ? ꯍꯜꯂꯣ, ꯍꯜꯂꯣ, ꯍꯜꯂꯣꯀꯣ꯫ ꯍꯜꯂꯣ, ꯍꯜꯂꯣ, ꯍꯜꯂꯣ꯫ ꯏꯃꯥ, ꯁꯤ ꯑꯐꯥꯎꯕ ꯑꯣꯏꯖꯥꯠꯂꯣ? ꯑꯩꯈꯣꯏꯁꯦ VIP, VIP ꯃꯊꯛꯇꯅꯦꯕ ꯑꯩꯈꯣꯏꯅ ꯕꯟ ꯇꯧꯔꯤꯁꯦ꯫ NRCꯁꯦ ꯌꯥꯗꯕꯒꯤ VIP ꯃꯊꯛꯇꯅꯦꯕ ꯑꯩꯈꯣꯏꯅ ꯕꯟ ꯇꯧꯔꯤꯁꯦ꯫ VIPꯒꯤ ꯃꯊꯛꯇꯅꯦꯕ ꯑꯩꯈꯣꯏꯅ ꯕꯟ ꯇꯧꯔꯤꯁꯦ꯫ ꯑꯩꯈꯣꯏ ꯐꯥꯅꯤꯡꯕ ꯐꯥꯔꯁꯅꯨ, ꯑꯩꯈꯣꯏ ꯂꯩꯔꯒꯦ꯫ ꯑꯗꯨꯅꯅꯦ ꯑꯩꯈꯣꯏꯅ ꯍꯥꯏꯁꯦ, ꯑꯩꯈꯣꯏꯁꯦ ꯃꯥꯡꯒꯦꯁꯨ ꯃꯥꯡꯖꯈ꯭ꯔꯁꯅꯨꯅ꯫ ꯏꯆꯥ ꯃꯌꯥꯝꯁꯤ ꯑꯩꯈꯣꯏꯁꯨꯅꯦ ꯑꯁꯤꯁꯦ ꯀꯩꯅꯣ ꯇꯧꯔꯒꯦꯕ꯫ ꯑꯩꯈꯣꯏ ꯌꯥꯝ ꯋꯥꯔꯦꯕ꯫ ꯍꯟꯈ꯭ꯔꯦ ꯍꯧꯖꯤꯛ꯫ ꯑꯩꯈꯣꯏꯅ ꯅꯣꯏ ꯁꯥꯎ ꯌꯥꯗꯦꯕ꯫ VIPꯒꯤ ꯃꯊꯛꯇꯅꯦꯕ ꯑꯩꯈꯣꯏꯅ ꯉꯁꯤ ꯕꯟ ꯇꯧꯔꯤꯁꯦ꯫ ꯑꯥꯗ ꯇꯥꯕꯤꯗꯔꯦꯕ꯫ ꯃꯣꯗꯤꯒ ꯑꯃꯤꯠ ꯁꯥꯍꯒꯅ ꯇꯥꯗ꯭ꯔꯦꯕ ꯑꯩꯈꯣꯏꯁꯦ꯫ ꯃꯤꯅꯥꯏ ꯑꯣꯏꯍꯜꯂꯣ ꯍꯥꯏꯔꯦꯕ꯫ ꯂꯨꯄꯥ 10 10 ꯄꯤꯌꯨ ꯃꯅꯤꯄꯨꯔ ꯃꯤ ꯃꯌꯥꯝꯗꯣꯅ꯫ ꯈꯪꯉꯕ? ꯃꯤꯅꯥꯏ ꯑꯣꯏꯍꯜꯂꯣ ꯍꯥꯏꯔꯦꯕ꯫ ꯅꯣꯏꯗꯤ ꯃꯄꯥꯟ ꯆꯠꯇꯦꯕ꯫ ꯑꯩꯈꯣꯏ ꯃꯄꯥꯟꯗꯩ ꯊꯣꯛꯂꯛꯄꯗ ꯊꯋꯥꯏꯁꯦ ꯆꯥꯒ ꯂꯥꯛꯑꯦꯕ꯫ ꯈꯪꯕ꯭ꯔꯥ? ꯑꯩꯈꯣꯏꯗꯤ ꯃꯄꯥꯟ